ꯚꯦꯝꯃ ꯄꯨꯈ꯭ꯔꯤꯗꯒꯤ ꯀꯥꯔꯛꯇꯨꯅ ꯐꯤ ꯐꯧꯔꯤ꯫ ꯀꯣꯟꯊꯣꯡ ꯃꯌꯥꯗ ꯊꯧꯕꯒꯤ ꯒꯥꯔꯤ ꯈꯥꯝꯂꯤꯕ ꯑꯗꯨ ꯎꯔꯗꯨꯅ ꯍꯔꯥꯎꯅ ꯐꯤꯗꯨ ꯄ꯭ꯔꯞ ꯄ꯭ꯔꯞ ꯐꯧꯔꯝꯂꯒ ꯍꯔꯥꯎꯅ ꯆꯦꯟꯁꯤꯜꯂꯛꯏ꯫ "ꯗꯗꯥ!" ꯊꯧꯕꯅ, "ꯕꯦꯝꯃ!" ꯊꯧꯕ ꯕꯦꯝꯃꯕꯨ ꯌꯦꯡꯖꯗꯨꯅ ꯃꯣꯃꯣꯟ ꯅꯣꯛꯂꯛꯏ꯫ ꯕꯦꯝꯃꯁꯨ ꯍꯔꯥꯎꯅ ꯆꯦꯟꯁꯤꯜꯂꯛꯇꯨꯅ, "ꯀꯌꯥꯝ ꯀꯨꯏꯔꯒꯦ ꯂꯥꯛꯄ, ꯗꯗꯥ?" ꯊꯧꯕꯅ, "ꯉꯥꯏꯍꯥꯛ ꯑꯣꯏꯔꯦ꯫" ꯕꯦꯝꯃꯅ, "ꯑꯗꯨꯗꯤ ꯉꯁꯥꯏꯅ ꯍꯥꯏꯔꯛꯄ ꯌꯥꯗ꯭ꯔꯣ?" ꯊꯧꯕꯅ, "ꯅꯪ ꯐꯤ ꯁꯨꯔꯤꯗꯣ ꯂꯣꯏꯔꯁꯅꯣꯅ ꯇꯧꯕꯅꯦ꯫" ꯕꯦꯝꯃꯅ, "ꯐꯤꯕꯨ ꯀꯣꯟꯅ ꯁꯨꯔꯁꯨ ꯌꯥꯕꯗꯣ꯫" ꯊꯕꯥ ꯅꯣꯛꯐꯦꯠ ꯇꯧꯅ, "ꯕꯦꯝꯃ!" ꯕꯦꯝꯃ ꯏꯀꯥꯏꯅ ꯅꯣꯛꯐꯦꯠ ꯇꯧꯔꯒ, "ꯅꯠꯇꯦꯗ, ꯑꯩꯅ ꯍꯥꯏꯗꯤ ꯁꯨꯝ ꯍꯥꯏꯐꯦꯠ ꯍꯥꯏꯔꯛꯄ ꯌꯥꯗꯕ꯭ꯔꯥ ꯁꯤꯅꯤꯗꯅ꯫" ꯊꯧꯕꯅ, "ꯍꯧꯖꯤꯛꯁꯨ ꯆꯞ ꯃꯥꯟꯅꯩ, ꯀꯩꯗꯧꯔꯒꯦ?" ꯊꯕꯥꯅ, "ꯏꯕꯨꯡꯉꯣ, ꯊꯧꯕ, ꯅꯦꯅꯦ ꯋꯥ ꯑꯃꯇ ꯍꯥꯏꯒꯦꯅ꯫" ꯊꯧꯕꯅ, "ꯅꯦꯅꯦ, ꯍꯥꯏꯕꯤꯌꯨ꯫" ꯊꯕꯥꯅ, "ꯅꯪ ꯌꯥꯒꯅꯤ ꯍꯥꯏꯅ ꯍꯥꯏꯌꯨ꯫" ꯊꯧꯕꯅ, "ꯅꯦꯅꯦ, ꯍꯥꯏꯕꯤꯌꯨ, ꯌꯥꯒꯅꯤꯌꯦ꯫" ꯊꯕꯥꯅ, "ꯕꯦꯝꯃ ꯅꯈꯣꯏ ꯑꯅꯤ ꯂꯨꯍꯣꯡꯕ ꯐꯅ ꯀꯨꯏꯔꯦ, ꯑꯗꯨꯕꯨ ꯅꯣꯡꯃꯇ ꯅꯪꯅ ꯌꯨꯝ ꯑꯁꯤꯗ ꯂꯥꯛꯇꯨꯅ ꯉꯁꯤ ꯐꯥꯎꯕ ꯂꯦꯛꯂꯗ꯭ꯔꯤ꯫ ꯑꯗꯨꯅ ꯉꯁꯤꯗꯤ ꯍꯟꯈ꯭ꯔꯅꯨ, ꯅꯦꯅꯦꯒꯤꯁꯤꯗ ꯄꯨꯟꯅ ꯉꯁꯤ ꯂꯩꯔꯁꯤ꯫" ꯊꯧꯕꯒ ꯕꯦꯝꯃꯒ ꯃꯥꯏ ꯃꯥꯏ ꯐꯠ ꯂꯩꯁꯤꯟꯗꯨꯅ ꯌꯦꯡꯅꯩ꯫ ꯕꯦꯝꯃꯅ ꯐꯠ ꯃꯅꯦꯗ ꯌꯦꯡꯗꯨꯅ, "ꯅꯦꯅꯦ, ꯏꯃꯥ ꯍꯣꯏꯗꯁꯨ ꯍꯥꯏꯔꯝꯗꯦ, ꯀꯣꯟꯅ ꯂꯦꯛꯂꯒꯦ, ꯗꯗꯥꯁꯨ ꯊꯕꯛ ꯂꯩꯕꯅꯤ꯫" ꯊꯧꯕ ꯕꯦꯝꯃꯗ ꯌꯦꯡꯂꯝꯂꯒ ꯊꯕꯥꯗ ꯑꯃꯨꯛ ꯌꯦꯡꯂꯛꯏ꯫ "ꯅꯦꯅꯦ, ꯌꯥꯅꯤ, ꯂꯦꯛꯀꯦ꯫ ꯃꯃꯥꯗꯗꯤ ꯑꯩ ꯍꯥꯏꯈ꯭ꯔꯒꯦ꯫ ꯑꯩ ꯊꯣꯏꯗꯣꯛꯄ ꯊꯕꯛ ꯂꯩꯖꯗꯦ꯫ ꯍꯌꯦꯡ ꯍꯣꯁꯄꯤꯇꯥꯜ ꯀꯥꯕ ꯅꯪꯅꯕ ꯍꯟꯈ꯭ꯔꯒ ꯂꯣꯏꯔꯦ, ꯅꯦꯅꯦ꯫" ꯕꯦꯝꯃ ꯉꯛꯅ ꯊꯧꯕꯗ ꯌꯦꯡꯂꯛꯏ꯫ ꯊꯧꯕꯅ, "ꯀꯩꯅꯣ, ꯑꯩꯉꯣꯟꯗ ꯌꯦꯡꯗ꯭ꯔꯗꯤ ꯌꯥꯗ꯭ꯔꯣ? ꯅꯪ ꯆꯠꯅꯤꯡꯂꯗꯤ ꯆꯠꯂꯣ꯫" ꯕꯦꯝꯃ ꯃꯃꯥꯏꯗꯨ ꯂꯩꯊꯣꯛꯆꯗꯨꯅ ꯃꯣꯃꯣꯟ ꯅꯣꯛꯂꯤ꯫ ꯊꯕꯥꯁꯨ ꯑꯅꯤꯗꯨꯒꯤ ꯃꯇꯧꯗꯨꯗ ꯅꯣꯛꯐꯦꯠ ꯇꯧꯖꯩ꯫ "ꯑꯗꯨꯅꯤ ꯏꯌꯥꯁꯤꯅ ꯂꯩꯅꯤꯡꯂꯤꯁꯦ꯫ ꯆꯣ ꯆꯣ ꯅꯪ꯫" ꯕꯦꯝꯃ ꯃꯣꯃꯣꯟ ꯅꯣꯛꯆꯗꯨꯅ, "ꯏꯁ, ꯑꯩꯒ ꯇꯥꯜꯂꯦ ꯅꯦꯅꯦꯁꯦ꯫" ꯊꯕꯥꯅ, "ꯇꯥꯟꯕ ꯅꯠꯇꯦꯅꯦ, ꯅꯪꯅ ꯌꯥꯝ ꯂꯩꯅꯤꯡꯗꯕꯗꯨꯗ ꯍꯥꯏꯕꯅꯤ꯫" ꯊꯧꯕꯅ, "ꯅꯦꯅꯦ, ꯑꯩ ꯃꯃꯥꯗ ꯑꯝꯇ ꯍꯥꯏꯈꯤꯒꯦꯀꯣ꯫" ꯊꯕꯥꯅ, "ꯍꯥꯏꯔꯣ, ꯍꯥꯏꯔꯣ꯫" ꯐꯣꯟꯗꯨ ꯂꯧꯊꯣꯛꯇꯨꯅ ꯊꯧꯕꯅ ꯑꯏꯪꯕꯤꯗ ꯀꯣꯜ ꯇꯧꯏ꯫ ꯊꯧꯕꯅ, "ꯃꯃꯥ꯫" ꯑꯏꯪꯕꯤꯅ, "ꯍꯥꯎꯅꯦ ꯏꯆꯥꯊꯣꯏ, ꯌꯧꯔꯕꯣ ꯅꯪꯕꯣ?" ꯊꯧꯕꯅ, "ꯃꯃꯥ, ꯑꯗꯣ꯫" ꯑꯏꯪꯕꯤ ꯄꯥꯈꯠꯅ, "ꯏꯆꯥꯊꯣꯏ, ꯀꯩꯗꯧꯔꯒꯦ?" ꯊꯧꯕꯅ, "ꯃꯃꯥ, ꯑꯁ, ꯀꯩꯁꯨ ꯇꯧꯗꯤꯌꯦ꯫ ꯑꯗꯣ ꯃꯃꯥ, ꯉꯁꯤꯒꯤꯗꯤ ꯅꯦꯅꯦꯒꯤꯗ ꯂꯩꯔꯒꯦ꯫" ꯑꯏꯪꯕꯤ ꯍꯔꯥꯎꯅ, "ꯑꯗꯨꯅꯤꯗꯅ ꯏꯆꯥꯁꯤꯗꯤ, ꯂꯩꯊꯣꯛꯎ ꯅꯣꯡ ꯐꯥꯗꯣꯛꯁꯨ꯫" ꯊꯧꯕꯅ, "ꯊꯧꯅꯥ ꯍꯦꯟꯅ ꯐꯖꯜꯂꯛꯏꯗ꯫" ꯑꯏꯪꯕꯤꯅ, "ꯏꯃꯧꯗꯣ ꯑꯃꯨꯛꯇ ꯄꯥꯏꯍꯜꯂꯛꯑꯣ꯫" ꯊꯧꯕꯅ ꯕꯦꯝꯃꯗ ꯐꯣꯟꯗꯨ ꯄꯤꯔꯝꯃꯤ꯫ ꯕꯦꯝꯃꯅ, "ꯏꯃꯥ꯫" ꯑꯏꯪꯕꯤꯅ, "ꯕꯦꯝꯃ, ꯏꯃꯧꯁꯤꯗꯤ ꯂꯦꯛꯊꯣꯛꯑꯣ, ꯍꯞꯇꯥ ꯑꯃ ꯂꯩꯒꯦꯁꯨ ꯂꯩꯊꯣꯛꯑꯣ, ꯃꯃꯥꯅ ꯌꯥꯏ꯫" ꯕꯦꯝꯃ ꯅꯣꯛꯐꯦꯠ ꯇꯧꯔꯒ, "ꯏꯃꯥꯁꯤꯗꯤ꯫" ꯑꯏꯪꯕꯤꯅ, "ꯑꯗꯨꯅꯤꯗꯅ, ꯐꯔꯦ ꯐꯔꯦ, ꯊꯝꯃꯣ ꯊꯝꯃꯣ, ꯂꯝ ꯍꯦꯛ ꯍꯦꯜꯂꯛꯄꯗ ꯏꯃꯥꯗ ꯄꯥꯎ ꯄꯤꯔꯛꯑꯣ꯫" ꯕꯦꯝꯃꯅ, "ꯍꯣꯏ ꯏꯃꯥ꯫" ꯑꯏꯪꯕꯤꯅ, "ꯊꯝꯃꯦꯀꯣ꯫" ꯕꯦꯝꯃꯅ, "ꯍꯣꯏ ꯏꯃꯥ꯫" ꯁꯟꯙ꯭ꯌꯥ ꯋꯥꯏꯔꯝꯒꯤ ꯃꯇꯝꯅꯤ꯫ ꯊꯧꯕ ꯑꯃꯗꯤ ꯕꯦꯝꯃ ꯍꯤꯡꯒꯣꯜꯂꯣꯝꯗ ꯁꯨꯝ ꯂꯥꯛꯂꯝꯃꯤ꯫ ꯊꯧꯕꯅ, "ꯑꯁ, ꯐꯖꯩꯌꯦ ꯃꯐꯝꯁꯤꯗꯤ꯫ ꯁꯨꯛ ꯆꯥꯎꯕ ꯍꯤꯡꯒꯣꯜꯁꯤ ꯅꯦꯅꯦꯅ ꯀꯣꯏꯔꯤꯔꯣ?" ꯕꯦꯝꯃ ꯅꯣꯛꯐꯦꯠ ꯇꯧꯔꯒ, "ꯂꯩꯁꯥꯔꯤꯉꯩꯗꯅ ꯑꯩꯅ ꯀꯣꯏꯊꯔꯛꯂꯤꯅꯤ꯫ ꯃꯐꯝꯁꯤꯅ ꯅꯦꯅꯦ ꯏꯕꯥꯅꯤꯒꯤꯗꯤ ꯄꯨꯝꯅꯃꯛꯅꯤ꯫" ꯊꯧꯕ ꯅꯣꯛꯇꯨꯅ, "ꯊꯧꯅꯥ ꯐꯕ ꯅꯨꯄꯤ ꯂꯩꯇꯕ ꯅꯠꯇꯦꯗ꯫" ꯕꯦꯝꯃꯅ, "ꯌꯥꯔꯦꯍꯦ꯫" ꯊꯧꯕꯅ, "ꯕꯦꯝꯃ, ꯅꯪ ꯆꯠꯈ꯭ꯔꯣ꯫ ꯁ꯭ꯋꯥꯏꯗ ꯏꯇꯣꯝꯇ ꯏꯪꯅ ꯌꯨꯝ ꯑꯃ ꯁꯥꯔꯒ ꯂꯩꯍꯧꯔꯒꯦ꯫" ꯕꯦꯝꯃ ꯁꯨꯒꯠꯇꯨꯅ, "ꯑꯁꯥ, ꯄꯨꯔꯛꯂꯨꯕ ꯑꯩꯒꯤ ꯏꯔꯥꯜꯂꯣ?" ꯊꯧꯕꯅ, "ꯍ, ꯕꯦꯝꯃ, ꯑꯥꯗꯒꯤ ꯌꯨꯝ ꯃꯆꯥꯁꯦ ꯌꯦꯡꯂꯨꯁꯦ꯫" ꯕꯦꯝꯃꯅ, "ꯑꯩꯈꯣꯏ ꯁꯪꯅꯤ, ꯂꯥꯛꯑꯣ꯫" ꯃꯈꯣꯏ ꯑꯅꯤ ꯁꯪꯗꯨꯒꯤ ꯃꯅꯨꯡꯗ ꯆꯪꯂꯛꯇꯨꯅ ꯐꯝꯂꯤ꯫ ꯊꯧꯕꯅ, "ꯕꯥ, ꯈꯨꯏꯪꯗꯣ ꯂꯩꯇ꯭ꯔꯦ, ꯈꯨꯅꯨꯡꯉꯥꯏꯗꯣ꯫" ꯅꯥꯀꯟ ꯅꯥꯀꯟꯗ ꯀꯣꯏꯂꯩ ꯂꯩꯗꯨꯅ ꯌꯦꯡꯂꯤ꯫ ꯊꯧꯕꯅ, "ꯑꯦ, ꯁꯤꯗꯤ ꯆꯐꯨ ꯃꯆꯥ ꯃꯆꯥꯒ ꯌꯥꯝ ꯂꯩꯌꯦ꯫" ꯕꯦꯝꯃꯅ, "ꯑꯃꯨꯛꯃꯨꯛ ꯁꯤꯗ ꯆꯥꯛ ꯊꯣꯡꯕꯒꯤꯅꯦ꯫" ꯊꯧꯕꯅ, "ꯌꯥꯝ ꯅꯨꯡꯉꯥꯏꯅ ꯂꯩꯖꯥꯠꯅꯤꯅꯦ꯫" ꯕꯦꯝꯃꯅ, "ꯎꯝ, ꯅꯨꯡꯉꯥꯏꯅꯤ, ꯈ꯭ꯋꯥꯡ ꯇꯦꯛꯈꯩ ꯁꯨꯔꯒ꯫" ꯊꯧꯕꯅ, "ꯀꯩꯗꯧ ꯋꯥꯗꯣꯏꯅꯣ ꯍꯥꯏꯁꯦ? ꯉꯥꯏꯍꯥꯛ ꯁꯨꯔꯒ ꯊꯣꯛ ꯍꯤꯞꯄꯗ ꯐꯕꯗꯨꯕꯣ?" ꯕꯦꯝꯃꯅ, "ꯎꯝ, ꯋꯥꯍꯩꯗꯗꯤ ꯋꯥꯗꯕꯅꯦ꯫ ꯍꯜꯂꯁꯤꯔꯥ?" ꯊꯧꯕꯅ, "ꯉꯥꯏꯈꯣꯍꯦ꯫" ꯕꯦꯝꯃꯅ, "ꯃꯆꯥ, ꯊꯦꯡꯂꯦ, ꯍꯜꯂꯁꯦꯃꯤ꯫" ꯊꯧꯕꯅ, "ꯉꯥꯏꯈꯣꯃꯤ꯫" ꯕꯦꯝꯃꯅ, "ꯅꯣꯡ ꯇꯥꯔꯛꯂꯅꯤꯃꯤ꯫" ꯊꯧꯕꯅ, "ꯇꯥꯔꯛꯂꯣꯏꯃꯤ꯫" ꯕꯦꯝꯃꯅ, "ꯍꯜꯂꯁꯦꯒ꯫" ꯊꯧꯕꯅ, "ꯉꯥꯏꯈꯣꯒ꯫" ꯈꯪꯍꯧꯗꯅ ꯅꯣꯡꯁꯨ ꯍꯩꯊꯈꯩ ꯆꯨꯔꯛꯏ꯫ ꯕꯦꯝꯃ ꯅꯣꯛꯇꯨꯅ, "ꯐꯔꯩꯅꯤ, ꯅꯣꯡ ꯇꯥꯔꯛꯏꯅꯦ, ꯐꯔꯩꯅꯤ꯫" ꯊꯧꯕꯅ, "ꯍ, ꯅꯣꯡꯁꯤꯁꯨ ꯄꯜꯂꯨꯕꯒ ꯌꯥꯗꯦꯅꯦ꯫" ꯕꯦꯝꯃꯅ, "ꯉꯁꯥꯏꯅ ꯍꯜꯂꯁꯤ ꯌꯥꯗꯕꯅꯤꯅ ꯐꯔꯦꯕ꯫" ꯊꯧꯕꯅ, "ꯍꯜꯂꯝꯃꯗꯤ ꯂꯝꯕꯤꯗ ꯂꯨꯞꯄꯅꯤ꯫ ꯇꯨꯃꯤꯟ ꯂꯩꯌꯣ, ꯉꯥꯏꯍꯥꯛꯇꯪ ꯇꯨꯃꯤꯟꯅ ꯐꯝꯒꯦ꯫" ꯕꯦꯝꯃꯗꯤ ꯊꯧꯕꯒꯤ ꯃꯇꯧꯗꯨꯗ ꯅꯨꯡꯁꯤꯅ ꯌꯦꯡꯖꯔꯤ꯫ ꯑꯗꯨꯕꯨ ꯃꯇꯝꯗꯤ ꯊꯦꯡꯖꯤꯜꯂꯛꯏ꯫ ꯅꯣꯡꯗꯤ ꯍꯥꯡꯕ ꯀꯧꯕ ꯂꯩꯇꯦ꯫ ꯕꯦꯝꯃ ꯃꯁꯥꯗꯨ ꯏꯪꯁꯤꯜꯂꯛꯇꯨꯅ ꯅꯤꯛꯂꯛꯏ꯫ ꯃꯇꯧꯗꯨꯗ ꯊꯧꯕꯅ ꯂꯤꯠꯂꯤꯕ ꯐꯨꯔꯤꯠꯇꯨ ꯂꯧꯊꯣꯛꯇꯨꯅ ꯕꯦꯝꯃꯗ ꯂꯤꯠꯁꯤꯟꯕꯤꯔꯛꯏ꯫ ꯕꯦꯝꯃ ꯃꯃꯤꯠꯇꯨ ꯇꯒꯨꯞ ꯇꯒꯨꯞ ꯀꯨꯞꯇꯨꯅ ꯌꯦꯡꯖꯔꯛꯂꯤ꯫ ꯊꯧꯕꯅ, "ꯌꯥꯝ ꯏꯪꯂꯕꯣ? ꯅꯦꯅꯦꯗ ꯀꯣꯜ ꯇꯧꯁꯤꯔꯥ?" ꯕꯦꯝꯃꯅ, "ꯌꯥꯔꯅꯤ, ꯍꯥꯡꯈ꯭ꯔꯗꯧꯕꯅꯦ꯫" ꯍꯥꯏꯕꯒ ꯇꯧꯕꯒ ꯅꯣꯡꯗꯨ ꯍꯥꯡꯈ꯭ꯔꯦ꯫ ꯊꯧꯕ ꯉꯛꯅ ꯕꯦꯝꯃꯗ ꯃꯨꯟꯅ ꯌꯦꯡꯗꯨꯅ, "ꯉꯥꯏꯈꯣ, ꯅꯪꯁꯤ ꯂꯥꯏꯔꯣ?" ꯕꯦꯝꯃꯅ, "ꯑꯦ?" ꯊꯧꯕꯗ ꯌꯦꯡꯗꯨꯅ ꯃꯌꯥ ꯀꯥꯔꯛꯏ꯫ ꯊꯧꯕꯅ, "ꯅꯣꯡ ꯇꯥꯔꯛꯀꯅꯤ ꯍꯥꯏꯕꯒ ꯇꯥꯔꯛꯏ, ꯍꯥꯡꯉꯤ ꯍꯥꯏꯕꯒ ꯍꯥꯡꯉꯤ, ꯅꯪꯁꯤ ꯂꯥꯏꯔꯣ?" ꯕꯦꯝꯃꯅ, "ꯁꯤꯔꯦꯗ ꯑꯩ, ꯆꯣꯍꯦ꯫" ꯕꯦꯝꯃ ꯊꯋꯥꯏ ꯇꯥꯅ ꯅꯣꯛꯆꯔꯛꯏ꯫ ꯊꯧꯕꯁꯨ ꯅꯣꯛꯐꯦꯠ ꯇꯧꯅ, "ꯑꯣꯏꯗ ꯑꯣꯏꯔꯝꯅꯤ, ꯂꯥꯛꯑꯣ, ꯍꯜꯂꯁꯦ꯫" ꯑꯁꯨꯝꯅ ꯃꯕꯥꯅꯤ ꯃꯌꯨꯝꯂꯣꯝꯗ ꯑꯃꯨꯛ ꯍꯜꯂꯛꯏ꯫ ꯁꯣꯝꯗꯅ ꯗ꯭ꯔꯃꯦꯟꯒ ꯑꯌꯤꯡꯕꯤꯒ ꯋꯥꯔꯤ ꯇꯧꯔꯝꯃꯤ꯫ ꯗ꯭ꯔꯃꯦꯟꯅ, "ꯉꯥꯏꯈꯣꯅꯦ, ꯑꯃꯨꯛꯇꯗꯤ ꯐꯣꯟꯗꯣ ꯇꯧꯅꯦ꯫" ꯑꯌꯤꯡꯕꯤꯅ, "ꯑꯁ, ꯌꯥꯔꯦ, ꯈꯠꯈ꯭ꯔ ꯄꯣꯠꯅꯤ, ꯃꯤ ꯂꯩꯖꯔꯁꯅꯨ꯫" ꯗ꯭ꯔꯃꯦꯟꯅ, "ꯏꯃꯧꯗꯣ ꯑꯃꯨꯛ ꯆꯩꯕꯤꯔꯝꯗꯅ꯫" ꯑꯌꯤꯡꯕꯤꯅ, "ꯍꯟꯗꯛꯇꯤ ꯏꯆꯥꯊꯣꯏꯁꯦ ꯌꯥꯝ ꯍꯣꯡꯂꯕꯅꯦ, ꯀꯩꯁꯨ ꯇꯧꯔꯣꯏ꯫" ꯗ꯭ꯔꯃꯦꯟ ꯍꯔꯥꯎꯅ, "ꯍꯣꯏꯅꯦ, ꯆꯨꯝꯃꯤꯅꯦ, ꯍꯟꯗꯛꯇꯤ ꯌꯨꯒ ꯊꯛꯈꯤꯗ꯭ꯔꯦ, ꯒ꯭ꯌꯥꯟꯒ ꯇꯥꯈ꯭ꯔꯦꯅꯦ ꯃꯃꯥ꯫" ꯑꯌꯤꯡꯕꯤꯅ, "ꯃꯁꯤ ꯄꯨꯝꯅꯃꯛ ꯑꯩꯒꯤ ꯏꯃꯧꯅꯅꯤꯗꯅ꯫" ꯗ꯭ꯔꯃꯦꯟꯅ, "ꯑꯣꯟꯊꯣꯛꯅꯁꯨ ꯅꯨꯡꯁꯤꯈ꯭ꯔꯦꯗꯀꯣ, ꯑꯁꯨꯛ ꯊꯃꯣꯏ ꯁꯦꯡꯕ ꯏꯃꯧꯁꯤꯕꯣ꯫" ꯑꯌꯤꯡꯕꯤ ꯑꯃꯨꯛ ꯃꯥꯏꯊꯣꯡ ꯃꯛꯁꯤꯟꯅ, "ꯃꯣꯏꯕꯥ, ꯑꯗꯨꯕꯨ꯫" ꯗ꯭ꯔꯃꯦꯟ ꯁꯥꯎꯅ, "ꯃꯃꯥ, ꯌꯥꯔꯦ, ꯇꯣꯛꯑꯣ, ꯋꯥ ꯃꯈꯥ ꯇꯥꯔꯛꯂꯅꯨ꯫" ꯁꯣꯝꯗꯅ ꯊꯧꯕꯍꯣꯏꯁꯨ ꯆꯥꯛ ꯇꯣꯛꯂꯗꯨꯅ ꯄꯨꯟꯅ ꯐꯝꯂꯤ꯫ ꯊꯕꯥꯅ, "ꯆꯣ ꯆꯣ, ꯊꯦꯡꯉꯦ, ꯇꯨꯝꯖꯔꯨꯔꯣ꯫" ꯕꯦꯝꯃꯅ, "ꯅꯦꯅꯦ, ꯑꯩ ꯅꯦꯅꯦꯒ ꯑꯣꯏꯅ ꯇꯨꯝꯃꯁꯤ꯫" ꯊꯕꯥ ꯉꯛꯅ, "ꯑꯦ?" ꯊꯧꯕ ꯊꯕꯥꯗ ꯌꯦꯡꯂꯗꯨꯅ, "ꯀꯩꯅꯣ, ꯉꯥꯎꯔꯕꯣ? ꯏꯇꯣꯝꯇ ꯀꯃꯥꯏꯅ ꯇꯨꯝꯗꯣꯏꯅꯣ?" ꯕꯦꯝꯃ ꯉꯛꯅ, "ꯑꯦ?" ꯊꯧꯕꯅ, "ꯆꯪꯂꯁꯤ ꯂꯥꯛꯑꯣ꯫" ꯕꯦꯝꯃꯅ, "ꯑꯦ?" ꯊꯧꯕꯅ, "ꯆꯪꯉꯁꯤ ꯂꯥꯛꯑꯣꯃꯤ꯫" ꯊꯕꯥꯗꯤ ꯑꯅꯤꯗꯨꯒꯤ ꯃꯇꯧꯗꯨꯗ ꯅꯣꯛꯇꯤ ꯅꯣꯛꯅꯤꯡ, ꯅꯣꯛꯄꯗꯤ ꯉꯝꯗ ꯈꯥꯡꯂꯤ꯫ ꯊꯕꯥꯅ, "ꯌꯥꯔꯦ, ꯌꯥꯔꯦ, ꯆꯪꯉꯣ, ꯆꯪꯉꯣ꯫" ꯊꯧꯕꯅ, "ꯆꯪꯉꯁꯤ ꯂꯥꯛꯑꯣ꯫" ꯑꯗꯨ ꯍꯥꯏꯔꯒ ꯕꯦꯝꯃꯒꯤ ꯈꯨꯠ ꯄꯥꯏꯗꯨꯅ ꯆꯤꯡꯁꯤꯟꯈ꯭ꯔꯦ꯫ ꯊꯕꯥꯁꯨ ꯃꯣꯃꯣꯟ ꯇꯧꯅ ꯌꯦꯡꯖꯍꯧꯔꯤ꯫ ꯀꯥ ꯌꯧꯔꯕ ꯃꯇꯨꯡꯗ ꯃꯈꯨꯠꯇꯨ ꯈꯪꯊꯥ ꯊꯥꯗꯣꯛꯇꯨꯅ ꯁꯣꯔ ꯈꯪꯍꯣꯟ ꯍꯣꯟꯗꯣꯛꯏ꯫ "ꯑꯁ, ꯁꯤꯔꯝꯅꯤꯗ꯫" ꯕꯦꯝꯃ ꯅꯣꯛꯐꯦꯠ ꯇꯧꯔꯒ, "ꯐꯖꯅ ꯑꯗꯨꯝ ꯍꯥꯏ ꯌꯥꯗ꯭ꯔꯣ?" ꯊꯧꯕꯅ, "ꯅꯦꯅꯦ ꯅꯨꯡꯉꯥꯏꯈꯤꯔꯣꯏꯅ ꯇꯧꯕꯅꯦ꯫" ꯊꯧꯕ ꯀꯥꯒꯤ ꯑꯀꯣꯏꯕꯗ ꯀꯣꯏꯌꯦꯡ ꯌꯦꯡꯂꯗꯨꯅ, "ꯑꯦ, ꯁꯣꯐꯥ ꯂꯩꯇ꯭ꯔꯣ?" ꯕꯦꯝꯃ ꯅꯣꯛꯐꯦꯠ ꯇꯧꯔꯒ, "ꯑꯗꯨꯗꯅꯦ ꯑꯩꯅ ꯅꯦꯅꯦꯒ ꯇꯨꯝꯒꯦ ꯍꯥꯏꯔꯤꯗꯣ꯫" ꯊꯧꯕ ꯀꯣꯏꯌꯦꯡ ꯌꯦꯡꯗꯨꯅ, "ꯌꯥꯔꯦ, ꯅꯪ ꯇꯨꯝꯃꯣ, ꯊꯦꯡꯂꯦ꯫" ꯕꯦꯝꯃ ꯉꯛꯅ, "ꯗꯗꯥꯗꯤ?" ꯊꯧꯕꯅ, "ꯌꯥꯅꯤ, ꯑꯩꯒꯤ ꯐꯩꯖꯨꯞ ꯑꯃ ꯄꯤꯔꯛꯑꯣ, ꯃꯈꯥꯗ ꯑꯗꯨꯝ ꯇꯨꯝꯂꯒꯦ꯫" ꯕꯦꯝꯃ ꯊꯧꯕꯕꯨ ꯅꯨꯡꯉꯥꯏꯇꯅ ꯌꯦꯡꯂꯒ ꯇꯞꯅ, "ꯗꯗꯥ꯫" ꯊꯧꯕꯅ, ꯕꯦꯝꯃꯅ, "ꯂꯥꯟꯅꯗꯤ ꯂꯧꯕꯤꯒꯅꯨ ꯗꯗꯥ, ꯏꯪꯕꯅꯤꯅ ꯅꯥꯒꯅꯤ, ꯐꯃꯨꯡꯁꯤꯗ ꯑꯗꯨꯝ ꯇꯨꯝꯂꯁꯦ꯫" ꯊꯧꯕ ꯕꯦꯝꯃꯗ ꯌꯦꯡꯂꯛꯇꯨꯅ, "ꯑꯦ꯫" ꯕꯦꯝꯃ ꯅꯣꯛꯐꯦꯠ ꯇꯧꯔꯒ, "ꯃꯔꯨꯞꯁꯨ ꯅꯣꯡ ꯐꯥꯗꯣꯛ ꯇꯨꯃꯤꯟꯅꯕ ꯌꯥꯏ ꯀꯩꯅꯣ꯫" ꯊꯧꯕꯅ ꯉꯛꯅ ꯌꯦꯡꯗꯨꯅ, "ꯑꯦ, ꯏꯕꯥꯅꯤ ꯇꯨꯃꯤꯟꯅꯕ?" ꯕꯦꯝꯃ ꯄꯥꯈꯠꯅ, "ꯑꯩꯅ ꯍꯥꯏꯗꯤ, ꯃꯣꯏꯒꯤ ꯑꯇꯩ ꯑꯇꯩꯒꯤ ꯋꯥ ꯅꯠꯇꯦ, ꯆꯨꯝꯅ ꯄꯪꯇꯨꯝ ꯇꯨꯝꯕꯗꯣ꯫" ꯊꯧꯕ ꯈꯪꯅꯣꯛ ꯅꯣꯛꯊꯣꯔꯛꯏ꯫ "ꯍ, ꯇꯨꯝꯃꯁꯤ ꯂꯥꯛꯑꯣ꯫" ꯑꯅꯤꯃꯛ ꯃꯇꯥꯏ ꯋꯥꯏꯔꯝꯗ ꯍꯤꯞꯅꯔꯤ꯫ ꯃꯥꯏ ꯃꯥꯏꯗꯤ ꯂꯩꯊꯣꯛꯅꯗꯨꯅ ꯑꯃꯨꯛꯁꯨ ꯂꯣꯟꯅ ꯌꯦꯡꯖꯔꯤ꯫ ꯕꯦꯝꯃꯗꯤ ꯃꯥꯏꯊꯣꯡ ꯃꯃꯣꯟ ꯅꯣꯛꯆꯔꯤ꯫ ꯊꯧꯕꯕꯨ ꯌꯦꯡꯖꯅꯤꯡꯕꯗꯤ ꯂꯣꯏꯔꯦ, ꯑꯗꯨꯕꯨ ꯌꯦꯡꯕꯗꯤ ꯉꯝꯖꯗ꯭ꯔꯦ꯫ ꯊꯧꯕꯁꯨ ꯉꯥꯏꯍꯥꯛꯀꯤ ꯃꯇꯨꯡꯗ ꯇꯨꯝꯊꯗꯨꯅ ꯃꯃꯥꯏꯗꯨ ꯑꯣꯟꯁꯤꯜꯂꯛꯏ꯫ ꯕꯦꯝꯃ ꯊꯧꯕꯅ ꯑꯣꯟꯁꯤꯜꯂꯛꯂꯕꯗ ꯍꯔꯥꯎꯅ ꯃꯣꯃꯣꯟ ꯅꯣꯛꯅ ꯃꯤꯠ ꯀꯨꯞꯇꯅ ꯌꯦꯡꯖꯔꯝꯂꯒ ꯕꯦꯒꯇꯒꯤ ꯗꯥꯏꯔꯤꯗꯨ ꯂꯧꯊꯣꯛꯇꯨꯅ ꯀꯔꯤ ꯀꯔꯤꯅꯣ ꯈꯔ ꯏꯔꯝꯃꯤ꯫ ꯂꯣꯏꯔꯗꯨꯅ ꯊꯧꯕꯔꯣꯝꯗ ꯑꯃꯨꯛ ꯆꯦꯞꯁꯤꯟꯗꯨꯅ ꯃꯣꯃꯣꯟꯇ ꯅꯣꯛꯅ, "ꯗꯗꯥ, ꯀꯔꯝꯕ ꯃꯤꯀꯨꯞꯇꯅꯣ ꯗꯗꯥꯅ ꯑꯩꯒꯤ ꯑꯋꯥꯕ ꯈꯪꯕꯤꯔꯛꯀꯗꯕ? ꯅꯤꯡꯉꯣꯜ ꯑꯣꯏꯕꯤ ꯃꯄꯣꯛꯁꯦ ꯇꯣꯜꯂꯦ ꯍꯥꯏꯕꯁꯦ ꯆꯨꯝꯃꯤꯗꯀꯣ꯫ ꯗꯗꯥꯕꯨ ꯅꯨꯡꯁꯤꯅꯨ ꯌꯥꯗ꯭ꯔꯤꯕ, ꯋꯥꯔꯛꯄ ꯉꯝꯗ꯭ꯔꯕ ꯊꯃꯣꯏꯅꯦ꯫ ꯑꯁꯨꯝꯅ ꯀꯌꯥꯝ ꯀꯨꯏꯅ ꯈꯥꯡꯈꯤꯒꯅꯤ ꯃꯩꯆꯥꯛ ꯑꯁꯦ?" ꯁꯤꯟꯊꯔꯛꯂꯤꯕ ꯃꯄꯤꯗꯨ ꯑꯃꯨꯛ ꯇꯩꯊꯣꯛꯆꯗꯨꯅ ꯃꯣꯃꯣꯟ ꯅꯣꯛꯆꯔꯤ꯫ "ꯉꯁꯤ ꯍꯥꯏꯕ ꯅꯨꯃꯤꯠꯁꯦ ꯑꯩꯒꯤꯗꯤ ꯂꯥꯏꯕꯛ ꯐꯕꯅꯤ꯫ ꯃꯤꯀꯨꯞ ꯑꯃꯠꯇꯁꯨ ꯃꯤꯠ ꯎꯏꯁꯤꯟꯖꯗꯅ ꯌꯦꯡꯖꯒꯦꯀꯣ ꯗꯗꯥ꯫" ꯊꯧꯕ ꯃꯈꯨꯠꯇꯨ ꯈꯪꯍꯧꯗꯅ ꯕꯦꯝꯃꯗ ꯀꯣꯟꯁꯤꯜꯂꯛꯏ꯫ ꯕꯦꯝꯃ ꯂꯧꯊꯣꯛꯅꯕ ꯍꯣꯠꯅꯔꯕꯁꯨ ꯉꯝꯗꯗꯅ ꯑꯗꯨꯃꯛ ꯊꯝꯂꯦ꯫ ꯑꯍꯤꯡꯗꯨꯃ ꯅꯣꯡꯉꯥꯟꯕ ꯉꯥꯏꯅ ꯉꯥꯏꯅ ꯊꯧꯕꯕꯨ ꯌꯦꯡꯗꯨꯅ ꯂꯦꯟꯖꯈꯤ꯫ ꯅꯣꯡꯉꯥꯜꯂꯕ ꯃꯇꯨꯡ ꯉꯟꯇꯥꯅ ꯊꯧꯕꯍꯣꯏꯁꯨ ꯆꯠꯅꯅꯕ ꯊꯣꯔꯛꯂꯤ꯫ ꯊꯧꯕꯅ, "ꯅꯦꯅꯦ, ꯑꯩꯈꯣꯏ ꯑꯃꯨꯛ ꯆꯠꯂꯨꯈꯤꯒꯦ꯫" ꯊꯕꯥꯅ, "ꯍꯣꯏ, ꯍꯣꯏ, ꯊꯧꯕ, ꯅꯦꯅꯦꯒꯤꯁꯤꯗ ꯇꯣꯏꯅ ꯂꯥꯛꯎꯀꯣ꯫" ꯊꯧꯕꯅ, "ꯂꯥꯛꯆꯒꯦ ꯅꯦꯅꯦ꯫" ꯕꯦꯝꯃꯗ ꯑꯃꯨꯛ ꯑꯣꯟꯁꯤꯟꯗꯨꯅ, "ꯕꯦꯝꯃ, ꯊꯣꯛꯂꯛꯑꯣ, ꯒꯥꯔꯤ ꯃꯃꯥꯏ ꯂꯩꯔꯝꯃꯒꯦ꯫" ꯊꯧꯕ ꯊꯣꯛꯈ꯭ꯔꯕ ꯃꯇꯨꯡꯗ ꯕꯦꯝꯃ ꯃꯅꯦꯗ ꯑꯣꯟꯁꯤꯟꯗꯨꯅ, "ꯅꯦꯅꯦ, ꯑꯩ ꯆꯠꯂꯨꯈꯤꯒꯦꯀꯣ꯫" ꯊꯕꯥꯅ, "ꯕꯦꯝꯃ, ꯅꯪ ꯋꯥꯗꯤ ꯋꯥꯗꯦꯀꯣ?" ꯕꯦꯝꯃꯅ, "ꯅꯦꯅꯦ, ꯏꯁꯣꯔꯒꯨꯝꯂꯕ ꯑꯩꯒꯤ ꯏꯄꯨꯔꯣꯏꯕꯒꯤ ꯃꯅꯥꯛꯇ ꯂꯩꯔꯒ ꯑꯩꯅ ꯀꯔꯝꯅ ꯋꯥꯒꯅꯤ? ꯑꯩ ꯌꯥꯝ ꯅꯨꯡꯉꯥꯏꯅ ꯂꯩꯌꯦ ꯅꯦꯅꯦ, ꯗꯗꯥꯅ ꯂꯨꯅ ꯇꯧꯕꯤꯌꯦ꯫" ꯊꯕꯥꯅ, "ꯐꯔꯦ, ꯐꯔꯦ, ꯒꯥꯔꯤꯁꯨ ꯊꯧꯗꯣꯛꯈ꯭ꯔꯦ, ꯆꯠꯂꯣ, ꯆꯠꯂꯣ꯫" ꯕꯦꯝꯃꯅ, "ꯎꯝ, ꯍꯣꯏ ꯅꯦꯅꯦ꯫" ꯕꯦꯝꯃ ꯊꯣꯛꯂꯛꯇꯨꯅ ꯒꯥꯔꯤꯗ ꯀꯥꯔꯛꯏ꯫ ꯊꯧꯕꯅ, "ꯑꯣꯏ, ꯀꯞꯇꯦꯅꯦ꯫" ꯕꯦꯝꯃ ꯉꯛꯅ, "ꯑꯩꯗꯤ ꯀꯩꯗꯧꯕꯩ ꯀꯞꯇꯣꯏꯕ?" ꯊꯧꯕꯅ, "ꯅꯨꯄꯤꯅ ꯃꯄꯥꯝ ꯆꯠꯄꯁꯤ ꯌꯥꯝ ꯀꯞꯅꯩ ꯍꯥꯏꯅꯦ꯫" ꯕꯦꯝꯃ ꯅꯣꯛꯐꯦꯠ ꯇꯧꯔꯒ, "ꯍꯣ, ꯑꯩꯗꯤ ꯀꯞꯄꯨ ꯌꯥꯗ꯭ꯔꯦ꯫" ꯊꯧꯕꯅ, "ꯅꯨꯡꯒꯤ ꯊꯃꯣꯏꯅꯤ, ꯆꯠꯁꯤ ꯂꯥꯛꯑꯣ, ꯑꯩꯗꯤ ꯍꯣꯁꯄꯤꯇꯥꯜ ꯆꯠꯇꯕ ꯌꯥꯔꯣꯏ꯫" ꯕꯦꯝꯃꯅ, "ꯎꯝ꯫" ꯒꯥꯔꯤ ꯁꯨꯝ ꯊꯧꯔꯛꯄꯗ ꯕꯦꯝꯃ ꯊꯧꯕꯕꯨ ꯃꯣꯃꯣꯟ ꯅꯣꯛꯅ ꯌꯦꯡꯖꯔꯝꯂꯒ ꯑꯀꯣꯏꯕꯕꯨ ꯊꯋꯥꯏ ꯇꯥꯅ ꯌꯦꯡꯖꯔꯤ꯫ ꯊꯧꯕꯁꯨ ꯀꯔꯤ ꯋꯥꯈꯜꯗꯒꯤꯅꯣ ꯈꯪꯗꯦ, ꯕꯦꯝꯃꯕꯨ ꯈꯪꯍꯧꯗꯅ ꯌꯦꯡꯖꯔꯨꯏ꯫ ꯑꯗꯨꯕꯨ ꯕꯦꯝꯃꯒꯤ ꯃꯥꯏꯊꯣꯡ ꯍꯥꯟꯅ ꯏꯟꯊꯤꯅ ꯌꯦꯡꯖꯔꯨꯗꯦ꯫ ꯀꯌꯥꯗꯤ ꯏꯪꯅ ꯆꯝꯅ ꯉꯥꯟꯖꯔꯤꯕ꯫ ꯅꯣꯛꯂꯤꯕ ꯃꯣꯃꯣꯟ ꯃꯤꯅꯣꯛꯇꯨꯅ ꯊꯣꯏꯅ ꯃꯒꯨꯟ ꯍꯥꯞꯂꯗꯨꯅ ꯊꯧꯕ ꯃꯤꯐꯝ ꯍꯣꯡꯕ ꯉꯝꯖꯗꯦ꯫ ꯇꯥꯟꯖꯥꯗꯨꯗ ꯃꯥꯂꯪꯕ ꯃꯥꯁꯨ ꯀꯥꯏꯍꯧꯔꯒꯦ ꯃꯇꯥꯒꯨꯝ ꯕꯦꯝꯃꯒꯤ ꯃꯥꯏꯊꯣꯡꯗ ꯌꯩꯔꯗꯨꯅ ꯃꯥꯏꯗ ꯇꯥꯔꯛꯂꯤꯕ ꯁꯝꯂꯥꯡꯗꯨ ꯈꯨꯟꯒꯠꯅꯕ ꯍꯣꯠꯅꯖꯔꯨꯏ꯫ ꯃꯥꯒꯤ ꯃꯇꯧꯗꯨꯗ ꯊꯧꯕ ꯈꯪꯍꯧꯗꯦ꯫ ꯑꯕꯦꯕꯨ ꯑꯍꯥꯟꯕ ꯎꯖꯈꯤꯕ ꯃꯤꯀꯨꯞꯇꯨ ꯈꯪꯅꯤꯡ ꯅꯤꯡꯁꯤꯡꯖꯔꯛꯇꯨꯅ ꯒꯥꯔꯤꯗꯨ ꯈꯪꯈꯥꯝ ꯈꯥꯝꯈꯤ꯫ ꯕꯦꯝꯃ ꯉꯛꯅ, "ꯗꯗꯥ, ꯀꯩꯗꯧꯔꯒꯦ?" ꯊꯧꯕꯅ, "ꯑꯕꯦ!" ꯈꯪꯍꯧꯗꯅ ꯊꯧꯕꯒꯤ ꯆꯤꯝꯕꯥꯜꯗꯒꯤ ꯀꯧꯔꯛꯈꯤ꯫ ꯋꯥꯍꯩꯗꯨ ꯇꯥꯕꯗ ꯕꯦꯝꯃ ꯅꯨꯡꯉꯥꯏꯇꯕ ꯐꯥꯎꯖꯔꯤ꯫ ꯑꯗꯨꯕꯨ ꯊꯃꯣꯏꯅꯨꯡꯗ ꯂꯣꯠꯁꯤꯟꯗꯨꯅ, "ꯗꯗꯥ, ꯀꯩꯗꯧꯕ ꯌꯥꯎꯔꯕꯒꯦ?" ꯊꯧꯕ ꯒ꯭ꯌꯥꯟ ꯈꯪꯇꯥ ꯇꯥꯔꯛꯏ꯫ "ꯍꯥ? ꯑꯩꯕꯣ? ꯀꯩꯁꯨ ꯇꯧꯗꯦ꯫" ꯋꯥ ꯃꯈꯥ ꯇꯥꯗꯅ ꯒꯥꯔꯤꯗꯨ ꯊꯧꯕ ꯍꯧꯏ꯫ ꯑꯗꯨꯕꯨ ꯋꯥꯈꯜ ꯑꯃꯗꯅꯤ꯫ ꯑꯕꯦꯕꯨ ꯅꯤꯡꯁꯤꯡꯖꯔꯛꯇꯨꯅ ꯁꯤꯟꯊꯔꯛꯂꯤꯕ ꯄꯤꯔꯥꯡꯗꯨ ꯂꯣꯟꯅ ꯇꯩꯊꯣꯛꯆꯔꯤ꯫ ꯕꯦꯝꯃ ꯂꯣꯟꯅ ꯊꯧꯕꯒꯤ ꯃꯇꯧ ꯌꯦꯡꯖꯔꯗꯨꯅ ꯅꯤꯡꯉꯝꯗꯅ ꯃꯃꯥꯏꯗꯨ ꯂꯩꯊꯣꯛꯆꯔꯛꯏ꯫ "ꯗꯗꯥ, ꯅꯪ ꯑꯗꯨꯝꯅ ꯇꯧꯒꯅꯨ꯫ ꯗꯗꯥꯒꯤ ꯑꯋꯥꯕ ꯃꯥꯏꯊꯣꯡ ꯑꯩ ꯌꯦꯡꯕ ꯉꯝꯗꯤꯌꯦ꯫" ꯕꯦꯝꯃ ꯃꯆꯤꯟꯗ ꯁꯣꯟꯖꯗꯨꯅ ꯁꯤꯟꯊꯔꯛꯂꯤꯕ ꯄꯤꯔꯥꯡꯗꯨ ꯇꯩꯊꯣꯛꯆꯔꯤ꯫